ꯃꯤ ꯑꯌꯥꯝꯕꯅ ꯀꯩꯗꯧꯋꯦ ꯍꯥꯏꯕꯗ ꯀꯩꯒꯤꯅꯣ ꯃꯣꯏꯅ ꯊꯕꯛ ꯑꯃ ꯇꯧꯕ ꯉꯝꯗꯕꯒꯤ ꯃꯔꯝꯁꯦ ꯀꯩꯒꯤꯅꯣ ꯃꯣꯏꯅ ꯊꯕꯛꯇꯣ ꯇꯧꯅꯕꯒꯤ ꯈꯨꯠꯁꯨ ꯈꯨꯠꯂꯥꯏ ꯂꯩꯇꯕ ꯏꯀ꯭ꯋꯤꯞꯃꯦꯟ ꯂꯩꯇꯕ ꯃꯁꯤꯗ ꯑꯣꯏꯅ ꯑꯌꯥꯝꯕꯗ ꯕꯦꯁ ꯇꯧꯒꯜꯂꯦꯕ ꯈꯪꯉꯦꯗꯅ ꯑꯩꯗꯤ ꯑꯗꯨ ꯇꯧꯒꯦ ꯑꯩꯅ ꯑꯗꯨ ꯇꯧꯒꯦ ꯈꯟꯕꯅꯦ ꯚꯤꯗꯤꯑꯣ ꯅꯝꯕꯗꯣ ꯍꯥꯏꯔꯦ ꯌꯨꯇ꯭ꯌꯨꯕꯇ ꯚꯤꯗꯤꯑꯣ ꯅꯝꯕ ꯊꯥꯒꯠꯄꯁꯨ ꯍꯥꯏꯔꯁꯤꯅꯦ ꯌꯨꯇ꯭ꯌꯨꯕ ꯚꯤꯗꯤꯑꯣ ꯅꯝꯕꯒꯤ ꯃꯊꯧ ꯇꯥꯔꯤꯁꯦ ꯀꯩꯅꯣ ꯐꯣꯟ ꯑꯃꯅ ꯑꯗꯨꯝ ꯌꯥꯗ꯭ꯔꯣ ꯑꯗꯣ ꯃꯣꯏꯅ ꯀꯔꯤ ꯇꯧꯋꯦ ꯍꯥꯏꯕꯗ ꯑꯩꯗꯤ ꯀꯦꯃꯦꯔꯥ ꯐꯖꯕ ꯂꯩꯇꯦ ꯑꯩꯗꯤ ꯑꯇꯣꯞꯄ ꯂꯥꯏꯇꯤꯡ ꯑꯗꯨ ꯑꯗꯥ ꯀꯥꯟꯅꯗꯕ ꯃꯌꯥꯝꯗꯣ ꯈꯪꯉꯦꯗꯅ ꯃꯥꯏꯀ꯭ꯔꯣꯐꯣꯟꯒꯨꯝꯕ ꯑꯗꯨꯒꯨꯝꯕ ꯃꯌꯥꯝ ꯃꯁꯤ ꯗꯔꯀꯥꯔꯕꯨꯗꯤ ꯇꯥꯏꯌꯦꯕ ꯈꯪꯉꯦꯗꯅ ꯑꯗꯣ ꯃꯣꯏꯅ ꯑꯗꯨꯒꯨꯝꯕ ꯃꯌꯥꯝꯗ ꯑꯣꯏꯅ ꯐꯣꯀꯁ ꯇꯧꯋꯦꯕ ꯈꯪꯉꯦꯗꯅ ꯑꯗꯣ ꯀꯩ ꯍꯥꯏꯇꯥꯔꯦ ꯅꯪꯅ ꯈ꯭ꯋꯥꯏꯗꯒꯤ ꯃꯔꯨ ꯑꯣꯏꯔꯤꯁꯦ ꯅꯪꯅ ꯀꯩꯅꯣ ꯑꯃ ꯌꯨꯇ꯭ꯌꯨꯕ ꯆꯦꯅꯦꯜ ꯑꯃ ꯍꯥꯡꯒꯦ ꯍꯥꯏꯔꯁꯨ ꯅꯪꯅ ꯚꯤꯗꯤꯑꯣꯗꯣ ꯅꯝꯕ ꯅꯠꯇ꯭ꯔꯣ ꯃꯊꯧ ꯇꯥꯔꯤꯗꯣ ꯅꯪꯅ ꯚꯤꯗꯤꯑꯣꯗꯣ ꯅꯪꯅ ꯚꯤꯗꯤꯑꯣꯒꯤ ꯀꯟꯇꯦꯟꯗꯣ ꯁꯦꯝꯗꯅ ꯅꯪꯅ ꯀꯔꯤꯝ ꯇꯧꯕ ꯍꯧꯗꯅ ꯅꯪꯅ ꯏꯀ꯭ꯋꯤꯞꯃꯦꯟ ꯃꯌꯥꯝꯗꯣ ꯂꯩꯁꯜꯂꯒ ꯊꯝꯃꯒ ꯃꯗꯨꯅ ꯑꯣꯏꯕ ꯉꯝꯒꯗ꯭ꯔꯣ ꯉꯝꯃꯣꯏꯗꯅ ꯑꯗꯨꯅ ꯀꯔꯤ ꯍꯥꯏꯇꯥꯔꯦ ꯈꯪꯉꯦꯗꯅ ꯅꯪꯅ ꯊꯕꯛ ꯑꯃ ꯇꯧꯅꯤꯡꯉꯗꯤ ꯈꯪꯉꯦꯗꯅ ꯅꯪꯅ ꯍꯧꯖꯤꯛ ꯂꯩꯔꯤꯕ ꯈꯪꯉꯦꯗꯅ ꯂꯩꯔꯤꯕ ꯄꯣꯠꯇꯨꯗꯒꯤ ꯑꯗꯨꯝ ꯍꯧꯕ ꯊꯕꯛꯇꯣ ꯇꯧꯕꯗ ꯈꯪꯉꯦꯗꯅ ꯅꯪꯅ ꯀꯩ ꯍꯥꯏꯇꯥꯔꯦ ꯀꯦꯃꯦꯔꯥ ꯑꯗꯨ ꯑꯗꯥ ꯃꯌꯥꯝ ꯃꯊꯧ ꯇꯥꯕꯩ ꯃꯍꯨꯠꯇ ꯅꯪꯒꯤ ꯐꯣꯟꯗꯣ ꯅꯪ ꯐꯣꯟꯗꯤ ꯄꯥꯏꯔꯤꯕ ꯅꯠꯇ꯭ꯔꯣ ꯅꯪ ꯐꯣꯟꯗꯨꯗꯒꯤ ꯑꯗꯨꯝ ꯍꯧꯕ ꯌꯥꯏ ꯅꯠꯇ꯭ꯔꯁꯨ ꯑꯇꯣꯞꯄ ꯑꯦꯛꯖꯥꯝꯄꯜ ꯊꯕꯛ ꯑꯇꯣꯞꯄ ꯃꯌꯥꯝ ꯑꯃ ꯇꯧꯒꯦ ꯍꯥꯏꯔꯁꯨ ꯅꯪ ꯅꯁꯥꯗ ꯂꯩꯔꯤꯕ ꯈꯪꯉꯦꯗꯅ ꯅꯪꯅ ꯇꯧꯅꯤꯡꯉꯤꯕ ꯊꯕꯛ ꯈꯪꯉꯦꯗꯅ ꯅꯪ ꯇꯧꯅꯤꯡꯕ ꯊꯕꯛ ꯃꯌꯥꯝ ꯑꯃ ꯂꯩꯔꯝꯕ ꯌꯥꯏ ꯅꯪꯅ ꯍꯧꯖꯤꯛ ꯅꯁꯥꯗ ꯂꯩꯔꯤꯕꯗꯨꯅ ꯈꯪꯉꯦꯗꯅ ꯃꯗꯨꯗꯩ ꯀꯔꯤ ꯅꯪꯅ ꯈ꯭ꯋꯥꯏꯗꯒꯤ ꯄꯤꯛꯄ ꯈꯪꯉꯦꯅ ꯁ꯭ꯀꯦꯜꯗ ꯀꯔꯤ ꯇꯧꯕ ꯌꯥꯒꯦꯗꯣ ꯈꯪꯉꯦꯗꯅ ꯑꯗꯨ ꯈꯟꯇꯣꯛ ꯑꯗꯨꯗꯒꯤ ꯁꯨꯝ ꯍꯧꯔꯒꯅꯦ ꯈꯪꯉꯦꯗꯅ ꯄ꯭ꯔꯣꯒ꯭ꯔꯦꯁꯁꯦ ꯁꯨꯝ ꯑꯣꯏꯍꯜꯂꯣꯕ ꯈꯪꯉꯦꯗꯅ ꯅꯪꯅ ꯄꯣꯠꯇꯣ ꯈꯪꯉꯦꯗꯅ ꯅꯪꯅ ꯍꯧꯖꯤꯛꯇꯒꯤ ꯍꯦꯛ ꯍꯧꯕꯗꯒꯤꯅꯦ ꯈꯪꯉꯦꯗꯅ ꯄꯨꯔꯥ ꯇꯣꯞ ꯂꯦꯚꯦꯜꯗ ꯇꯧꯅꯤ ꯈꯪꯉꯦꯗꯅ ꯈ꯭ꯋꯥꯏ ꯃꯀꯣꯛꯇꯒꯤ ꯍꯧꯅꯤ ꯍꯥꯏꯕ ꯈꯪꯉꯦꯗꯅ ꯁꯤ ꯋꯥꯈꯜꯁꯦ ꯊꯥꯗꯣꯛꯑꯣ ꯍꯥꯏꯕꯅꯤꯗ ꯑꯌꯥꯝꯕꯅ ꯀꯩꯗꯧꯔꯦ ꯈꯪꯉꯦꯗꯅ ꯁꯨꯃꯥꯏꯅ ꯈꯟꯕꯗꯒꯤꯅꯦ ꯈꯪꯉꯦꯗꯅ ꯃꯣꯏꯅ ꯇꯧꯒꯗꯕ ꯊꯕꯛ ꯃꯌꯥꯝꯁꯦ ꯈꯪꯉꯦꯗꯅ ꯑꯃꯠꯇ ꯇꯧꯕ ꯍꯧꯗꯦꯕ ꯈꯪꯉꯦꯗꯅ ꯑꯗꯨꯅ ꯀꯩ ꯍꯥꯏꯇꯥꯔꯦ ꯏꯀ꯭ꯋꯤꯞꯃꯦꯟ ꯑꯗꯨ ꯑꯗꯥ ꯂꯩꯇꯕ ꯈꯨꯠꯁꯨ ꯈꯨꯠꯂꯥꯏ ꯂꯩꯇꯕ ꯁꯤ ꯃꯌꯥꯝꯁꯤꯗ ꯕꯦꯁ ꯇꯧꯔꯒ ꯂꯩꯕꯩ ꯃꯍꯨꯠꯇꯅ ꯈꯪꯉꯦꯗꯅ ꯅꯪꯅ ꯍꯧꯖꯤꯛ ꯅꯁꯥꯗ ꯂꯩꯔꯤꯕ ꯈꯪꯉꯦꯗꯅ ꯃꯗꯨꯗꯒꯤ ꯈꯪꯉꯦꯗꯅ ꯅꯪꯅ ꯍꯥꯏꯗꯤ ꯄꯩꯁꯥꯕꯨ ꯍꯥꯏꯔꯁꯨ ꯅꯪꯉꯣꯟꯗ ꯂꯩꯔꯤꯕ ꯑꯦꯃꯥꯎꯟꯗꯨꯗꯒꯤ ꯄꯩꯁꯥ ꯗꯔꯀꯥꯔ ꯇꯥꯕꯁꯨ ꯅꯪꯅ ꯂꯩꯒꯗꯕ ꯑꯦꯃꯥꯎꯟꯗꯨꯗꯩ ꯈ꯭ꯋꯥꯏꯗꯒꯤ ꯄꯤꯛꯄ ꯑꯦꯃꯥꯎꯟꯗꯨꯗꯒꯤ ꯀꯔꯤ ꯇꯧꯕ ꯌꯥꯏ ꯃꯗꯨꯗꯩ ꯈꯜꯂꯒ ꯍꯧ ꯍꯥꯏꯕ ꯈꯪꯉꯦꯗꯅ ꯁꯨꯝ ꯃꯇꯝ ꯃꯥꯡꯍꯜꯂ ꯂꯩꯕꯩ ꯃꯍꯨꯠꯇ ꯈꯪꯉꯦꯗꯅ ꯑꯩꯗꯤ ꯑꯗꯨ ꯂꯥꯛꯑꯗꯤ ꯅꯠꯇ꯭ꯔꯗꯤ ꯇꯧ ꯉꯝꯃꯣꯏ ꯑꯗꯨꯛ ꯑꯦꯃꯥꯎꯟꯗꯣ ꯑꯣꯏꯔꯛꯀꯗ꯭ꯔꯣ ꯑꯣꯏꯔꯣꯏ ꯈꯪꯉꯦꯗꯅ ꯌꯥꯝ ꯀꯨꯏꯅ ꯉꯥꯏꯔ ꯀꯥꯟꯅꯗꯕꯗ ꯑꯗꯨ ꯂꯩꯔꯐꯥꯎ ꯅꯪ ꯇꯧꯕ ꯉꯝꯃꯣꯏꯕ ꯈꯪꯉꯦꯗꯅ ꯑꯗꯨꯅ ꯈ꯭ꯋꯥꯏꯗꯒꯤ ꯃꯔꯨ ꯑꯣꯏꯔꯤꯁꯦ ꯈꯪꯉꯦꯗꯅ ꯊꯕꯛ ꯑꯃ ꯈꯪꯉꯦꯗꯅ ꯇꯧꯕ ꯍꯧꯕꯗꯅꯦ ꯈꯪꯉꯦꯗꯅ ꯅꯪꯅ ꯈꯪꯉꯦꯗꯅ ꯅꯪꯅ ꯂꯩꯔꯤꯕ ꯀꯩꯅꯣꯗꯨꯗꯒꯤꯅꯦ ꯑꯗꯨꯝ ꯍꯧꯕ ꯈꯪꯉꯦꯗꯅ ꯃꯗꯨꯅꯦꯕ ꯃꯔꯨ ꯑꯣꯏꯔꯤꯁꯦ ꯀꯥꯟꯅꯗꯕꯗ ꯃꯇꯝ ꯃꯥꯡꯍꯟꯗꯅ ꯏꯀ꯭ꯋꯤꯞꯃꯦꯟ ꯉꯥꯏꯔ ꯂꯩꯕ ꯄꯩꯁꯥ ꯉꯥꯏꯔ ꯂꯩꯕ ꯃꯤꯅ ꯀꯔꯤ ꯍꯥꯏꯔꯛꯄ ꯉꯥꯏꯔ ꯂꯩꯕ ꯁꯤ ꯃꯌꯥꯝꯁꯦ ꯈꯪꯉꯦꯗꯅ ꯀꯔꯤꯝꯇ ꯃꯦꯇꯔ ꯇꯧꯗꯦꯕ ꯅꯪꯅ ꯇꯧꯒꯗꯕ ꯊꯕꯛꯇꯣ ꯑꯃ ꯂꯩꯔꯗꯤ ꯀꯩꯗꯧꯔꯅꯤ ꯅꯪꯅ ꯂꯩꯔꯤꯕ ꯃꯐꯝꯗꯨꯗꯒꯤ ꯅꯪꯒꯤ ꯈ꯭ꯋꯥꯏꯗꯒꯤ ꯅꯪꯅ ꯇꯧꯕ ꯉꯝꯒꯗꯕ ꯂꯦꯚꯦꯜꯗ ꯍꯧꯕ ꯈꯪꯉꯦꯗꯅ